ꯑꯃꯦꯔꯤꯀꯥꯒꯤ International Young Eco Hero Award 2024 ꯄꯤꯅꯕ ꯈꯜꯂꯛꯄꯗ ꯂꯤꯁꯤꯄ꯭ꯔꯤꯌꯥ ꯌꯥꯎꯔꯛꯂꯦ꯫ ꯄꯥꯎ ꯑꯁꯤ ꯄꯥꯟꯗꯝ ꯄꯥꯎꯆꯦꯗꯒꯤ ꯂꯧꯈꯠꯆꯕꯅꯤ꯫ ꯍꯟꯗꯛ ꯆꯍꯤꯒꯤ ꯑꯣꯏꯅ ꯑꯃꯦꯔꯤꯀꯥꯗ ꯄꯤꯒꯗꯕ ꯂꯦꯝꯖꯅꯤꯡꯉꯥꯏ ꯑꯣꯏꯔꯕ International Young Eco Hero Award 2024 ꯄꯤꯒꯗꯕꯁꯤꯡꯒꯤ ꯃꯤꯡ ꯂꯥꯎꯊꯣꯔꯛꯄꯗ ꯃꯥꯂꯦꯝꯒꯤ ꯁꯛꯅꯥꯏꯔꯕ ꯏꯟꯚꯥꯏꯔꯟꯃꯦꯟꯇꯦꯂꯤꯁ ꯂꯤꯁꯤꯄ꯭ꯔꯤꯌꯥ ꯀꯥꯡꯉꯨꯖꯝ ꯌꯥꯎꯔꯦ꯫ ꯑꯦꯋꯥꯔꯗ ꯑꯁꯤ ꯃꯉꯣꯟꯗ ꯆꯍꯤ 8ꯗꯒꯤꯅ 12 ꯀꯦꯇꯦꯒꯣꯔꯤꯗ ꯑꯅꯤꯁꯨꯕ ꯃꯐꯝ ꯑꯣꯏꯅ ꯄꯤꯒꯗꯕꯅꯤ꯫ ꯁꯦꯜ ꯌꯥꯎꯕ ꯑꯦꯋꯥꯔꯗ ꯑꯁꯤ ꯊꯥ ꯑꯁꯤꯒꯤ 24ꯗ ꯀꯦꯂꯤꯐꯣꯔꯅꯤꯌꯥ, USAꯒꯤ ꯑꯦꯛꯁꯟ ꯐꯣꯔ ꯅꯦꯆꯔ ꯍꯦꯗꯀ꯭ꯋꯥꯔꯇꯔꯗ ꯂꯥꯟꯊꯣꯛꯂꯒꯅꯤ ꯍꯥꯏꯔꯤ꯫ ꯄ꯭ꯔꯦꯁꯇ ꯊꯥꯗꯣꯔꯛꯄ ꯆꯦꯔꯣꯜ ꯑꯃꯗ ꯂꯤꯁꯤꯄ꯭ꯔꯤꯌꯥꯗ ꯍꯥꯏꯔꯤꯕ ꯌꯪ ꯏꯀꯣ ꯍꯤꯔꯣ ꯑꯦꯋꯥꯔꯗ 2024 ꯑꯁꯤ ꯃꯍꯥꯛꯀꯤ ꯒ꯭ꯂꯣꯕꯦꯜ ꯄ꯭ꯂꯥꯁꯇꯤꯛ ꯖꯨꯔꯤꯁꯗꯤꯛꯁꯟ ꯀ꯭ꯔꯥꯏꯁꯤꯁ ꯊꯦꯡꯅꯅꯕ ꯄꯥꯏꯈꯠꯂꯤꯕ ꯃꯅꯤ ꯁꯣ ꯄ꯭ꯔꯣꯖꯦꯛꯇ ꯁꯤꯡꯊꯥꯗꯨꯅ ꯄꯤꯒꯗꯕꯅꯤ꯫ ꯃꯉꯣꯟꯗ ꯄꯤꯒꯗꯕ ꯃꯅꯥ ꯑꯁꯤ ꯃꯥꯂꯦꯝꯒꯤ ꯂꯩꯕꯥꯛ 36ꯇꯒꯤ ꯃꯤꯑꯣꯏ ꯆꯥ ꯀꯌꯥ ꯂꯝꯕꯥ ꯇꯧꯅꯕꯗ ꯃꯍꯥꯛꯄꯨ ꯈꯟꯒꯠꯂꯛꯈꯤꯕꯅꯤ꯫ ꯍꯥꯏꯔꯤꯕ ꯄ꯭ꯔꯣꯖꯦꯛ ꯑꯁꯤ ꯃꯃꯥꯡꯗꯁꯨ ꯇꯣꯉꯥꯟ ꯇꯣꯉꯥꯟꯕ ꯃꯅꯥ ꯀꯌꯥ ꯐꯪꯈꯤꯕꯗ ꯅꯠꯇꯅ ꯃꯥꯂꯦꯝꯒꯤ ꯃꯐꯝ ꯀꯌꯥꯗ ꯃꯇꯧ ꯇꯝꯅꯔꯤ꯫ ꯑꯦꯛꯁꯟ ꯐꯣꯔ ꯅꯦꯆꯔꯒꯤ ꯄ꯭ꯔꯁꯤꯗꯦꯟꯠ ꯕꯦꯔꯤꯜ ꯀꯦꯟꯅ ꯐꯣꯡꯗꯣꯛꯈꯤꯕꯗ, International Young Eco Hero Award ꯐꯪꯕ ꯉꯝꯕ ꯍꯥꯏꯕꯁꯤꯗꯒꯤ ꯍꯦꯟꯅ ꯆꯥꯎꯕ ꯏꯀꯥꯏ ꯈꯨꯝꯅꯕ ꯑꯃ ꯂꯩꯇ꯭ꯔꯦ꯫ ꯂꯤꯁꯤꯄ꯭ꯔꯤꯌꯥꯒꯤ ꯋꯥꯔꯜꯗ ꯀ꯭ꯂꯥꯁ ꯇꯦꯂꯦꯟꯠ, ꯑꯉꯥꯡ ꯑꯣꯏꯖꯔꯕꯁꯨ ꯂꯨꯆꯤꯡꯕ ꯑꯃ ꯑꯣꯏꯕꯒꯤ ꯐꯤꯗꯝ ꯑꯃꯗꯤ ꯇꯧꯊꯣꯔꯛꯂꯤꯕ ꯇꯣꯞ ꯇꯣꯞꯄ ꯃꯁꯛꯁꯤꯡ ꯑꯁꯤꯅ ꯃꯔꯝ ꯑꯣꯏꯗꯨꯅ ꯑꯩꯈꯣꯏꯅ ꯃꯍꯥꯛꯄꯨ ꯏꯀꯥꯏ ꯈꯨꯝꯅꯕꯗ ꯃꯇꯤꯛ ꯆꯥꯔꯤ ꯍꯥꯏꯗꯨꯅ ꯈꯟꯒꯠꯈꯤꯕꯅꯤ꯫ ꯂꯤꯁꯤꯄ꯭ꯔꯤꯌꯥꯒꯤꯗꯃꯛ ꯑꯩꯈꯣꯏꯅ ꯌꯥꯝꯅ ꯆꯥꯎꯊꯣꯛꯆꯩ ꯍꯥꯏꯈꯤ꯫ ꯂꯤꯁꯤꯄ꯭ꯔꯤꯌꯥꯅ ꯏꯟꯇꯔꯅꯦꯁꯅꯦꯜ ꯃꯤꯗꯤꯌꯥꯁꯤꯡꯒ ꯄꯨꯟꯅ ꯄꯥꯡꯊꯣꯛꯈꯤꯕ ꯄ꯭ꯔꯦꯁ ꯃꯤꯠ ꯑꯗꯨꯗ ꯐꯣꯡꯗꯣꯛꯈꯤꯕꯗ, ꯑꯩꯍꯥꯛꯅ ꯃꯥꯂꯦꯝꯒꯤ ꯑꯀꯣꯏꯕꯒꯤ ꯐꯤꯕꯝ ꯀꯟꯅꯅꯕ ꯆꯪꯁꯤꯜꯂꯤꯕ ꯈꯣꯡꯖꯪ ꯑꯁꯤ ꯃꯥꯏ ꯄꯥꯛꯅꯕꯒꯤꯗꯃꯛ ꯃꯥꯂꯦꯝꯒꯤ ꯃꯤꯑꯣꯏꯕ ꯈꯨꯗꯤꯡꯃꯛꯀꯤ ꯁꯄꯣꯔꯠ ꯆꯪꯉꯤ꯫ ꯉꯁꯤ ꯑꯩꯍꯥꯛꯅ ꯍꯣꯠꯅꯔꯤꯕ ꯑꯁꯤ ꯑꯩꯍꯥꯛ ꯏꯁꯥ ꯈꯛꯇꯒꯤ ꯅꯠꯇꯦ, ꯃꯥꯂꯦꯝꯗ ꯂꯩꯔꯤꯕ ꯊꯋꯥꯏ ꯄꯥꯟꯕ ꯖꯤꯕ ꯄꯥꯟꯕ ꯑꯃꯗꯤ ꯃꯤꯑꯣꯏꯕ ꯈꯨꯗꯤꯡꯃꯛꯀꯤꯅꯤ꯫ ꯑꯩꯉꯣꯟꯗ ꯑꯦꯋꯥꯔꯗ ꯑꯃ ꯄꯤꯔꯒꯅꯤ ꯄꯥꯎ ꯇꯥꯕꯗ ꯌꯥꯝꯅ ꯅꯨꯡꯉꯥꯏꯕ ꯐꯥꯎꯏ꯫ ꯐꯪꯒꯗꯧꯔꯤꯕ ꯀꯦꯁ ꯄ꯭ꯔꯥꯏꯖ ꯑꯁꯤꯁꯨ ꯃꯅꯤꯄꯨꯔ ꯃꯤꯌꯥꯝꯒꯤꯗꯃꯛ ꯀꯠꯊꯣꯛꯂꯒꯅꯤ꯫ ꯏꯅꯥꯛ ꯈꯨꯟꯕ ꯂꯩꯕꯥꯛꯁꯤꯡꯅ ꯂꯥꯏꯔꯕ ꯆꯥꯎꯈꯠꯂꯛꯂꯤꯕ ꯂꯩꯕꯥꯛꯁꯤꯡꯗ ꯀ꯭ꯂꯥꯏꯃꯦꯠ ꯀꯝꯄꯦꯟꯁꯦꯁꯟ ꯄꯤꯒꯗꯕꯅꯤ꯫ ꯅꯍꯥꯁꯤꯡꯅꯁꯨ ꯀ꯭ꯂꯥꯏꯃꯦꯠ ꯀ꯭ꯔꯥꯏꯁꯤꯁꯀꯤ ꯃꯔꯝꯗ ꯋꯥ ꯉꯥꯡꯊꯣꯛꯄꯗ ꯀꯤꯔꯣꯏꯗꯕꯅꯤ꯫ ꯂꯩꯉꯥꯛꯂꯤꯕ ꯂꯨꯆꯤꯡꯕꯁꯤꯡꯅꯁꯨ ꯉꯥꯡꯊꯣꯛꯈꯤꯕ ꯋꯥ ꯉꯥꯛꯅ ꯆꯠꯅꯕ ꯍꯣꯠꯅꯕꯗ ꯅꯍꯥꯁꯤꯡꯅ ꯑꯆꯧꯕ ꯊꯧꯗꯥꯡ ꯂꯧꯐꯝ ꯊꯣꯛꯏ ꯍꯥꯏꯈꯤ꯫ ꯂꯤꯁꯤꯄ꯭ꯔꯤꯌꯥꯅ ꯄ꯭ꯂꯥꯁꯇꯤꯛ ꯃꯅꯤ ꯁꯣꯞꯀꯤ ꯄ꯭ꯔꯣꯖꯦꯛ ꯇꯧꯕ ꯍꯧꯈꯤꯕ ꯑꯁꯤ ꯃꯍꯥꯛꯅ ꯃꯥꯂꯦꯝꯒꯤ ꯃꯃꯤꯡ ꯆꯠꯂꯕ ꯇꯥꯖ ꯃꯍꯜꯕꯨ ꯃꯥꯏ ꯄꯥꯛꯅ ꯁꯦꯡꯗꯣꯛꯄ ꯉꯝꯈꯤꯕ ꯆꯍꯤ ꯑꯗꯨꯗꯒꯤꯅꯤ꯫ ꯃꯁꯥꯒꯤ ꯆꯍꯤ 6 ꯁꯨꯔꯛꯄꯗꯒꯤ ꯉꯁꯤ ꯐꯥꯎꯕ ꯂꯦꯞꯇꯅ ꯑꯀꯣꯏꯕꯒꯤ ꯐꯤꯕꯝ ꯀꯟꯅꯅꯕ ꯃꯥꯂꯦꯝꯒꯤ ꯑꯆꯧꯕ ꯊꯧꯗꯥꯡ ꯀꯌꯥ ꯂꯧꯗꯨꯅ ꯂꯥꯛꯈꯤꯕꯅꯤ꯫ ꯄ꯭ꯂꯥꯁꯇꯤꯛ ꯃꯅꯤ ꯁꯣꯞ ꯍꯥꯏꯔꯤꯕ ꯋꯥꯈꯜꯂꯣꯟ ꯑꯁꯤ ꯖꯨꯟ 2022ꯗ ꯃꯥꯂꯦꯝꯒꯤ ꯃꯐꯝ ꯄꯨꯝꯅꯃꯛꯇꯒꯤ ꯁꯤꯡꯒꯜ ꯌꯨꯁ ꯄ꯭ꯂꯥꯁꯇꯤꯛꯁꯤꯡ ꯑꯁꯤ ꯃꯔꯨ ꯐꯪꯅ ꯃꯨꯊꯠꯈꯤꯅꯕ ꯂꯤꯁꯤꯄ꯭ꯔꯤꯌꯥꯅ ꯍꯧꯗꯣꯛꯈꯤꯕꯅꯤ꯫ ꯃꯁꯤꯒꯤ ꯄ꯭ꯔꯣꯖꯦꯛ ꯑꯁꯤꯅ ꯆꯦꯔꯪ ꯑꯃꯗꯤ ꯄ꯭ꯂꯥꯁꯇꯤꯛ ꯃꯀꯨ ꯑꯃꯗꯤ ꯕꯣꯇꯜ ꯐꯠꯇꯕꯁꯤꯡꯅ ꯑꯩꯈꯣꯏꯒꯤ ꯃꯣꯠꯁꯤꯜꯂꯛꯂꯤꯕ ꯄꯥꯠ, ꯇꯨꯔꯦꯜ, ꯁꯃꯨꯗ꯭ꯔ ꯑꯃꯗꯤ ꯂꯧꯕꯨꯛ ꯂꯝꯍꯥꯡꯁꯤꯡ ꯌꯧꯕ ꯉꯝꯍꯟꯗꯦ꯫ ꯃꯤꯑꯣꯏ ꯑꯃꯅ ꯍꯦꯛꯇ ꯌꯨꯝꯗꯒꯤ ꯆꯦꯔꯪ ꯃꯀꯨꯁꯤꯡ ꯑꯃꯗꯤ ꯄ꯭ꯂꯥꯁꯇꯤꯛ ꯑꯇꯦꯛ ꯑꯀꯥꯏꯁꯤꯡ ꯄꯨꯔꯛꯂꯒ ꯍꯥꯏꯔꯤꯕ ꯗꯨꯀꯥꯟ ꯑꯁꯤꯗ ꯊꯥꯗꯔꯒ ꯂꯦꯝꯅ ꯆꯦꯡ, ꯁ꯭ꯀꯨꯜꯒꯤ ꯄꯣꯠꯂꯝꯁꯤꯡ ꯑꯃꯗꯤ ꯎ ꯆꯥꯔꯥꯁꯤꯡ ꯂꯦꯝꯅ ꯂꯧꯕ ꯌꯥꯏ꯫ ꯑꯗꯨꯒ ꯍꯥꯏꯔꯤꯕ ꯆꯦꯔꯪ ꯃꯀꯨꯁꯤꯡ ꯑꯃꯗꯤ ꯄ꯭ꯂꯥꯁꯇꯤꯛꯁꯤꯡ ꯑꯗꯨꯅ ꯑꯃꯨꯛ ꯁ꯭ꯀꯨꯜꯒꯤ ꯕꯦꯟꯆ, ꯌꯨꯝ ꯀꯨꯞꯅꯕ ꯖꯤꯡꯒ ꯑꯃꯗꯤ ꯇꯥꯏꯜꯁ ꯑꯃꯨꯛ ꯄꯨꯊꯣꯛꯈꯤ ꯍꯥꯏꯔꯤ꯫ ꯆꯍꯤ 5 ꯍꯦꯜꯂꯕ ꯐꯥꯎꯕ ꯊꯕꯛ ꯂꯧꯕꯒꯤ ꯐꯜ ꯍꯥꯏꯗꯣꯛꯄꯤꯗꯕꯗꯒꯤ ꯉꯁꯤꯁꯨ ꯃꯈꯥ ꯇꯥꯅ ꯆꯔꯥ ꯍꯦꯟꯕꯒꯤ ꯈꯣꯡꯖꯪ ꯆꯪꯁꯤꯟꯈ꯭ꯔꯦ꯫ ꯄꯥꯎ ꯑꯁꯤ ꯀꯪꯂꯩꯄꯥꯛꯀꯤ ꯃꯩꯔꯥ ꯄꯥꯎꯆꯦꯗꯒꯤ ꯂꯧꯈꯠꯆꯕꯅꯤ꯫ ꯆꯍꯤ 5 ꯍꯦꯜꯂꯕ MSPDCL ꯑꯃꯗꯤ MSPCL 2019 ꯕꯦꯆ ꯔꯤꯀ꯭ꯔꯨꯠꯃꯦꯟꯠ ꯔꯤꯖꯜꯠ ꯑꯁꯤ ꯆꯤꯐ ꯃꯤꯅꯤꯁꯇꯔꯒꯤ ꯃꯥꯏꯀꯩꯗꯒꯤ ꯍꯥꯏꯗꯣꯛꯄꯤꯅꯕꯒꯤ ꯃꯇꯝ ꯗꯦꯗꯂꯥꯏꯟ ꯑꯃ ꯄꯤꯗ꯭ꯔꯤꯕ ꯐꯥꯎꯕ ꯉꯍꯥꯟꯗꯒꯤ ꯍꯧꯅ ꯀꯦꯟꯗꯤꯗꯦꯠꯁꯤꯡꯅ ꯍꯪꯒꯔ ꯁ꯭ꯇ꯭ꯔꯥꯏꯛ ꯆꯠꯊꯕ ꯑꯗꯨ ꯉꯔꯥꯡꯁꯨ ꯃꯈꯥ ꯇꯥꯅ ꯀꯣꯅꯨꯡ ꯃꯃꯥꯡꯗ ꯆꯠꯊꯈ꯭ꯔꯦ꯫ ꯃꯈꯥ ꯇꯥꯅ ꯆꯔꯥ ꯍꯦꯟꯕꯒꯤ ꯈꯣꯡꯖꯪ ꯆꯠꯊꯔꯤꯕ ꯀꯦꯟꯗꯤꯗꯦꯠꯁꯤꯡꯒꯤ ꯃꯔꯛꯇꯒꯤ ꯃꯆꯤꯟ ꯆꯠꯄ ꯑꯃꯅ ꯐꯣꯡꯗꯣꯔꯛꯈꯤꯕꯗꯤ, ꯑꯦꯖ ꯕꯥꯔ ꯑꯣꯏꯔꯕ ꯀꯦꯟꯗꯤꯗꯦꯠꯁꯤꯡꯒꯤ ꯈꯟꯕꯤꯗꯨꯅ ꯑꯊꯨꯕ ꯃꯇꯝꯗ ꯔꯤꯖꯜꯠ ꯍꯥꯏꯗꯣꯛꯄꯤꯗꯨꯅ ꯑꯩꯈꯣꯏꯒꯤ ꯄꯨꯟꯁꯤ ꯀꯟꯕꯤꯌꯨ ꯍꯥꯏꯅ ꯃꯅꯤꯄꯨꯔ ꯂꯩꯉꯥꯛꯀꯤ ꯃꯐꯝꯗ ꯍꯥꯏꯖꯕꯅꯤ꯫ ꯉꯍꯥꯟ ꯆꯤꯐ ꯃꯤꯅꯤꯁꯇꯔ ꯑꯃꯨꯛꯇꯪ ꯎꯅꯖꯒꯦ ꯍꯥꯏꯗꯨꯅ CM ꯕꯪꯒ꯭ꯂꯣ ꯇꯝꯅ ꯆꯪꯁꯤꯜꯂꯨꯕꯗꯁꯨ CM ꯂꯩꯅ ꯂꯩꯅ ꯎꯅꯍꯟꯕꯤꯈꯤꯗꯦ꯫ ꯇꯥꯊꯤ ꯇꯥꯑꯣꯏꯅ ꯇꯧꯗꯨꯅ ꯄꯨꯂꯤꯁꯁꯤꯡꯅ ꯇꯥꯟꯊꯣꯛꯄꯤꯔꯛꯏ꯫ ꯃꯁꯤꯒꯤ ꯃꯇꯨꯡꯗ ꯅꯨꯄꯤ ꯂꯥꯜ ꯃꯃꯥꯡꯗ ꯑꯃꯨꯛ ꯄ꯭ꯔꯣꯇꯦꯁ ꯇꯧꯕꯗꯁꯨ ꯐꯖꯗꯕ ꯋꯥꯍꯩ ꯁꯤꯖꯤꯟꯅꯗꯨꯅ ꯖꯤꯞꯁꯤ ꯑꯍꯨꯝ ꯃꯔꯤꯗ ꯃꯈꯣꯏꯕꯨ ꯐꯥꯕꯒꯨꯝꯅ ꯄꯨꯕꯤ꯫ ꯃꯈꯥ ꯇꯥꯅ ꯏꯝꯐꯥꯜ ꯋꯦꯁꯀꯤ SPꯅ ꯁꯤꯟꯗꯨꯅ CM ꯎꯅꯅꯕꯒꯤ ꯃꯇꯝ ꯄꯤꯒꯅꯤ ꯍꯥꯏꯔꯒ ꯉꯁꯤ ꯐꯥꯎꯕ ꯎꯅꯕꯒꯤ ꯃꯇꯝ ꯄꯤꯕꯤꯗꯕ ꯑꯁꯤ ꯅꯨꯡꯉꯥꯏꯇꯦ ꯍꯥꯏꯅ ꯐꯣꯡꯗꯣꯛꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯆꯤꯐ ꯃꯤꯅꯤꯁꯇꯔ ꯍꯥꯏꯕꯁꯤ ꯂꯤꯗꯔ ꯑꯣꯐ ꯍꯥꯎꯁꯀꯤ ꯂꯨꯆꯤꯡꯕꯅꯤ꯫ ꯆꯍꯤ 5 ꯍꯦꯜꯂꯕ ꯐꯥꯎꯕꯗ ꯔꯤꯖꯜꯠ ꯍꯥꯏꯗꯣꯛꯄꯤꯗꯕꯗꯒꯤ ꯀꯦꯟꯗꯤꯗꯦꯠꯁꯤꯡꯒꯤ ꯃꯔꯛꯇ ꯆꯍꯤ ꯕꯥꯔ ꯑꯣꯏꯕ ꯀꯌꯥ ꯌꯥꯎꯔꯦ꯫ ꯀꯦꯟꯗꯤꯗꯦꯠꯁꯤꯡꯒꯤ ꯌꯦꯡꯕꯤꯔꯒ ꯍꯥꯏꯗꯣꯛꯇꯅ ꯂꯩꯔꯤꯕ ꯔꯤꯖꯜꯠ ꯑꯁꯤ ꯍꯥꯏꯗꯣꯛꯄꯤꯌꯨ ꯍꯥꯏꯖꯕꯗ ꯑꯁꯨꯝ ꯃꯨꯛꯅ ꯂꯩꯔꯤꯕꯁꯤ ꯀꯔꯤꯒꯤꯅꯣ? ꯃꯁꯤ ꯇꯧꯕꯤꯒꯅꯨ꯫ CM ꯍꯥꯏꯕꯁꯤ ꯂꯩꯕꯥꯛꯀꯤ ꯃꯄꯤ ꯃꯄꯥꯅꯤ꯫ CMꯒꯤ ꯃꯐꯝꯗ ꯍꯥꯏꯖꯗꯅ ꯑꯃꯗꯤ ꯋꯥꯀꯠꯆꯗꯅ ꯀꯅꯥꯒꯤ ꯃꯐꯝꯗ ꯍꯥꯏꯖꯒꯗꯧꯔꯤꯕꯅꯣ? ꯑꯊꯨꯕ ꯃꯇꯝꯗ ꯍꯥꯏꯗꯣꯛꯇꯅ ꯂꯩꯔꯤꯕ ꯔꯤꯖꯜꯠ ꯑꯁꯤ ꯍꯥꯏꯗꯣꯛꯇ꯭ꯔꯕꯗꯤ ꯃꯈꯥ ꯇꯥꯅ ꯁꯤꯗ꯭ꯔꯤꯕ ꯐꯥꯎꯕ ꯆꯔꯥ ꯍꯦꯟꯕꯒꯤ ꯈꯣꯡꯖꯪ ꯆꯪꯁꯤꯟꯒꯅꯤ ꯍꯥꯏꯈꯤ꯫